ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯝꯀꯦꯠ ꯂꯝꯍꯥꯏꯕꯤ ꯃꯖꯥꯏꯕꯦꯝꯃ ꯂꯥꯏꯖꯥ꯫ ꯋꯥꯔꯤ ꯑꯁꯤꯕꯨ ꯊꯥꯕꯤꯔꯛꯄꯅ ꯍꯥꯎꯕꯤꯖꯝ ꯃꯥꯏꯄꯥꯛꯄꯤ ꯆꯅꯨ꯫ ꯊꯥꯏꯅ ꯃꯃꯥꯡꯉꯩꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯂꯩꯕꯥꯛ ꯑꯗꯨꯒꯤ ꯅꯤꯡꯊꯧ ꯑꯗꯨꯒꯤ ꯊꯧꯕ ꯀꯧꯕ ꯃꯅꯥꯎ ꯏꯕꯨꯡ ꯑꯃ ꯂꯩꯔꯝꯃꯤ꯫ ꯊꯧꯕ ꯀꯣꯅꯨꯡꯗꯒꯤ ꯌꯥꯝꯅ ꯂꯥꯞꯅ ꯂꯩꯕ ꯃꯅꯨꯡ ꯍꯟꯖꯤꯟꯅ ꯂꯩꯕ ꯈꯨꯜ ꯑꯃꯒꯤ ꯈꯨꯜꯂꯥꯛꯄ ꯑꯣꯏꯗꯨꯅ ꯂꯩꯔꯝꯃꯤ꯫ ꯊꯧꯕꯒꯤ ꯃꯆꯥ ꯅꯤꯡꯉꯣꯜ ꯑꯅꯤꯈꯛ ꯂꯩꯔꯝꯃꯤ꯫ ꯃꯆꯥ ꯅꯤꯡꯉꯣꯜ ꯑꯍꯜ ꯂꯥꯏꯖꯥ ꯈꯨꯜ ꯑꯗꯨꯗꯒꯤ ꯍꯦꯟꯗꯣꯛꯇꯅ ꯂꯩꯕꯥꯛ ꯑꯗꯨ ꯁꯤꯟꯕ ꯊꯨꯡꯅ ꯂꯝꯀꯦꯠ ꯂꯝꯍꯥꯏꯕꯤ ꯃꯃꯥ ꯃꯄꯥꯅ ꯍꯥꯏꯕ ꯏꯟꯗꯕꯤꯅꯤ ꯍꯥꯏꯅ ꯍꯥꯏꯅꯔꯝꯃꯤ꯫ ꯑꯗꯨꯕꯨ ꯂꯥꯏꯖꯥꯅ ꯂꯝꯀꯦꯠ ꯂꯝꯍꯥꯏꯕꯤ ꯑꯣꯏꯔꯤꯕ ꯃꯃꯥ ꯃꯄꯥꯅ ꯍꯥꯏꯕ ꯏꯟꯗꯕꯤ ꯑꯣꯏꯔꯤꯕꯒꯤ ꯃꯔꯝꯗꯤ ꯀꯅꯥꯅꯁꯨ ꯈꯪꯂꯝꯗꯦ꯫ ꯅꯣꯡꯃꯒꯤ ꯅꯨꯃꯤꯠꯇ ꯅꯨꯃꯤꯠꯅ ꯋꯥꯇꯣꯜꯂꯣꯝꯕ ꯐꯥꯎꯕ ꯃꯖꯥꯏꯕꯦꯝꯃ ꯂꯥꯏꯖꯥꯗꯨ ꯇꯨꯝꯕ ꯍꯧꯒꯠꯂꯝꯗꯦ꯫ ꯃꯗꯨ ꯎꯕꯗ ꯃꯄꯥꯕꯨꯡ ꯊꯧꯕꯗꯨ ꯌꯥꯝꯅ ꯁꯥꯎꯔꯝꯃꯤ꯫ ꯑꯗꯨꯕꯨ ꯃꯆꯥ ꯀꯧꯕꯅꯤꯅ ꯐꯨ ꯆꯩ ꯇꯧꯕꯁꯨ ꯄꯥꯝꯂꯝꯗꯦ꯫ ꯑꯗꯨꯅ ꯃꯥꯒꯤ ꯅꯨꯄꯤ ꯑꯇꯣꯝꯕꯤꯗꯨ ꯑꯣꯟꯁꯤꯜꯂꯒ ꯑꯁꯨꯝꯅ ꯍꯥꯏꯔꯛꯏ, "ꯑꯍꯩ ꯅꯨꯄꯤ, ꯁꯅꯥꯗꯣ ꯍꯧꯖꯤꯛ ꯐꯥꯎꯕ ꯍꯧꯒꯠꯇ꯭ꯔꯤꯕꯁꯤꯕꯨ ꯑꯃꯨꯛ ꯇꯧꯗꯧꯗꯨꯁꯨ ꯅꯨꯃꯤꯠꯁꯦ ꯌꯧꯔꯦ, ꯑꯩ ꯁꯥꯎꯍꯟꯒꯅꯨ ꯍꯥꯏꯌꯨꯀꯣ." ꯊꯧꯕꯒꯤ ꯅꯨꯄꯤ ꯑꯇꯣꯝꯕꯤ ꯁꯅꯥꯔꯩ ꯇꯥꯠ ꯌꯥꯝꯅ ꯍꯩꯕ ꯅꯨꯄꯤꯅꯤ꯫ ꯂꯩꯕꯥꯛ ꯑꯗꯨꯒꯤ ꯂꯩꯃꯔꯦꯝꯕꯤ ꯑꯣꯏꯕ ꯄꯥꯝꯕꯗꯒꯤ ꯅꯨꯄꯤ ꯂꯩꯔꯕ ꯊꯧꯕꯗ ꯅꯝꯗꯅ ꯂꯩꯁꯤꯜꯂꯤꯕꯅꯤ꯫ ꯁꯅꯥꯔꯩꯅ ꯊꯧꯕꯗ ꯅꯝꯂꯩ ꯂꯩꯁꯤꯜꯂꯛꯄ ꯏꯀꯨꯏ ꯀꯨꯏꯗꯅ ꯊꯧꯕꯒꯤ ꯅꯨꯄꯤ ꯑꯍꯜꯗꯨ ꯄꯨꯈ꯭ꯔꯤꯗ ꯏꯔꯥꯛꯅꯗꯨꯅ ꯁꯤꯈꯤꯕꯅꯤ꯫ ꯃꯔꯝ ꯑꯗꯨꯅ ꯂꯥꯏꯖꯥꯅ ꯃꯃꯥ ꯃꯄꯥ ꯑꯃꯗꯤ ꯃꯃꯥ ꯑꯇꯣꯝꯕꯤꯅ ꯍꯥꯏꯕ ꯋꯥꯗ ꯊꯧꯁꯥꯗꯦ꯫ ꯃꯥꯒꯤ ꯃꯅꯤꯡ ꯇꯧꯗꯨꯅ ꯂꯩꯕꯅꯤ꯫ ꯑꯗꯨꯕꯨ ꯁꯅꯥꯔꯩꯅ ꯃꯍꯥꯛꯀꯤ ꯑꯔꯣꯟꯕ ꯑꯗꯨ ꯀꯨꯞꯅꯕ ꯍꯥꯏꯗꯨꯅ ꯂꯥꯏꯖꯥꯅ ꯃꯔꯝ ꯑꯣꯏꯔꯒ ꯂꯥꯏꯖꯥꯒꯤ ꯃꯃꯥꯅ ꯄꯨꯈ꯭ꯔꯤꯗ ꯆꯣꯡꯊꯗꯨꯅ ꯃꯊꯟꯇ ꯁꯤꯖꯕꯅꯤ ꯍꯥꯏꯅ ꯃꯤꯌꯥꯝꯅ ꯁꯟꯗꯣꯛꯂꯝꯃꯤ꯫ ꯃꯍꯥꯛꯅ ꯃꯤ ꯅꯦꯛꯂꯒ ꯂꯥꯏꯖꯥꯕꯨ ꯂꯝꯀꯦꯠ ꯂꯝꯍꯥꯏꯕꯤꯅꯤ ꯍꯥꯏꯅ ꯁꯟꯗꯣꯛꯍꯜꯂꯝꯃꯤ꯫ ꯁꯅꯥꯔꯩ ꯃꯄꯨꯛꯅꯤꯡꯗ, "ꯃꯁꯤꯒꯤ ꯂꯝꯀꯦꯠꯄꯤꯁꯦ ꯃꯁꯤꯗ ꯌꯨꯝꯁꯤ ꯊꯥꯗꯣꯛꯇꯨꯅ ꯆꯠꯈ꯭ꯔꯕꯅꯤꯅꯦ, ꯐꯒꯗꯕꯅꯤ." ꯑꯗꯨꯕꯨ ꯏꯇꯞ ꯇꯞꯅ, ꯍꯣꯏ ꯍꯣꯏ ꯍꯧꯗꯣꯛꯂꯨꯔꯒꯦ" ꯍꯥꯏꯅ ꯈꯨꯝꯃꯤ꯫ ꯁꯅꯥꯔꯩ ꯃꯆꯥꯗꯨ ꯈꯣꯏꯔꯥꯡ ꯈꯣꯏꯁꯥꯎꯅꯅ ꯂꯥꯏꯖꯥꯒꯤ ꯀꯥꯗ ꯆꯪꯂꯛꯂꯒ ꯂꯥꯏꯖꯥꯒꯤ ꯃꯆꯥꯗꯨ ꯅꯣꯝꯂꯒ ꯍꯧꯗꯣꯛꯂꯝꯃꯤ꯫ ꯂꯥꯏꯖꯥ ꯃꯃꯥꯇꯣꯟꯅ ꯃꯆꯥ ꯅꯣꯝꯂꯤꯕꯗꯨ ꯃꯁꯤ ꯐꯥꯎꯕ ꯂꯦꯡꯂꯝꯗꯦ꯫ ꯁꯅꯥꯔꯩ ꯀꯥꯟꯅꯔꯣꯏ ꯈꯜꯂꯗꯨꯅ ꯑꯁꯨꯝꯅ ꯍꯥꯏꯔꯛꯏ, "ꯑꯍꯩ ꯂꯥꯏꯖꯥ, ꯅꯨꯃꯤꯠꯁꯦ ꯋꯥꯇꯣꯜꯂꯣꯝꯂꯦ, ꯍꯧꯒꯠꯂꯣꯅꯦ ꯅꯪꯕꯣ, ꯅꯄꯥꯅ ꯑꯃꯨꯛ ꯆꯩꯔꯛꯂꯅꯤ, ꯍꯧꯒꯠꯂꯣ." ꯂꯥꯏꯖꯥ ꯃꯃꯥꯇꯣꯟꯅ ꯍꯥꯏꯔꯤꯕꯗꯨ ꯇꯥꯁꯤꯟꯅꯗꯅ ꯃꯆꯥꯗꯨ ꯌꯥꯎꯑꯣꯟꯗꯨꯅ ꯂꯩ꯫ ꯃꯇꯧꯗꯨꯗ ꯁꯅꯥꯔꯩꯒꯤ ꯃꯐꯝꯗꯗꯤ ꯇꯧꯒꯦ ꯃꯇꯥꯒꯨꯝ ꯇꯧꯕꯒ ꯆꯞ ꯃꯥꯟꯅꯈ꯭ꯔꯦ꯫ ꯁꯅꯥꯔꯩ ꯃꯆꯥꯗꯨ ꯑꯁꯥꯎꯕ ꯐꯥꯊꯕ ꯉꯝꯗ ꯈꯣꯟꯖꯦꯜ ꯀꯜꯂꯞꯅ ꯍꯥꯏꯔꯛꯏ, "ꯍꯥꯏ, ꯅꯪꯒꯤꯁꯦ ꯑꯩꯕꯨ ꯎꯁꯤꯠꯇ꯭ꯔꯤꯕ ꯍꯥꯏꯗꯨꯔꯥ? ꯍꯥ?" ꯑꯁꯤ ꯍꯥꯏꯔꯒ ꯂꯥꯏꯖꯥꯒꯤ ꯃꯁꯥ ꯁꯥꯒꯟꯗꯨ ꯄꯥꯏꯔꯒ ꯂꯥꯛꯇꯨꯅ ꯆꯤꯡꯊꯩ꯫ ꯂꯥꯏꯖꯥ ꯊꯋꯥ ꯁꯥꯗꯅ ꯃꯃꯥꯇꯣꯟꯒꯤ ꯃꯈꯨꯠꯇꯨ ꯐꯠ ꯂꯥꯎꯅ ꯃꯥꯒꯤ ꯃꯈꯨꯠ ꯑꯅꯤꯅ ꯀꯟꯊꯠꯂꯤ꯫ ꯑꯗꯨꯒ ꯃꯐꯤ ꯃꯔꯣꯜꯗꯨ ꯀꯟꯊꯣꯛꯏ꯫ ꯁꯅꯥꯔꯩ ꯂꯥꯏꯖꯥꯒꯤ ꯃꯇꯧꯗꯨ ꯁꯥꯎꯅ ꯆꯩꯕ ꯍꯧꯔꯛꯂꯝꯃꯤ꯫ ꯁꯅꯥꯔꯩꯅ ꯆꯩꯔꯤꯕꯗꯨ ꯂꯥꯏꯖꯥꯗꯤ ꯃꯅꯥꯗ ꯐꯥꯎꯕ ꯍꯥꯞꯇꯦ꯫ ꯑꯍꯣꯏꯅ ꯑꯗꯨꯝ ꯂꯩꯕꯥꯛꯇꯨꯗ ꯅꯤꯡꯉꯥꯡꯅ ꯐꯝꯂꯒ ꯂꯩ꯫ ꯁꯅꯥꯔꯩ ꯂꯥꯏꯖꯥꯒꯤ ꯃꯑꯣꯡꯗꯨꯗ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯦ꯫ ꯑꯗꯨꯕꯨ ꯁꯅꯥꯔꯩ ꯂꯥꯏꯖꯥꯕꯨ ꯆꯩꯅ ꯂꯥꯏꯖꯥꯒꯤ ꯃꯆꯥꯗꯨ ꯅꯝꯗꯅ ꯆꯤꯡꯈꯠꯅꯕ ꯍꯣꯠꯅꯩ꯫ ꯂꯥꯏꯖꯥ ꯃꯁꯤ ꯂꯦꯡꯗꯦ ꯊꯧꯁꯥꯗꯅ ꯇꯞꯅ ꯑꯁꯨꯝꯅ ꯈꯨꯝꯂꯛꯏ, "ꯑꯩꯕꯨꯗꯤ ꯂꯝꯀꯦꯠꯄꯤꯅꯤ ꯍꯥꯏꯔꯤ, ꯏꯃꯥꯇꯣꯟꯗꯤ ꯃꯤꯒꯤ ꯅꯨꯄꯥ ꯃꯨꯟꯕꯤ ꯇꯧꯉꯝꯕꯤꯅꯤ ꯍꯥꯏꯁꯦ ꯀꯥꯎꯔ ꯃꯥꯜꯂꯦ." ꯁꯅꯥꯔꯩ ꯂꯥꯏꯖꯥꯒꯤ ꯋꯥꯗꯨ ꯇꯥꯕꯗ ꯃꯩ ꯍꯧꯅ ꯁꯥꯎꯔꯝꯃꯤ꯫ ꯂꯥꯏꯖꯥꯒꯤ ꯃꯃꯥꯏꯗ ꯈꯨꯄꯥꯛꯅ ꯊꯥꯒꯦ ꯇꯧꯏ꯫ ꯑꯗꯨꯕꯨ ꯂꯥꯏꯖꯥꯅ ꯁꯅꯥꯔꯩꯒꯤ ꯃꯈꯨꯠꯇꯨ ꯐꯥꯔꯒ ꯁꯅꯥꯔꯩꯒꯤ ꯃꯃꯥꯏꯗ ꯑꯣꯏꯅ ꯂꯥꯏꯖꯥꯅ ꯈꯨꯄꯥꯛꯅ ꯊꯥꯔꯝꯃꯤ꯫ ꯇꯥꯟꯖꯥꯗꯨꯗ ꯊꯧꯕꯗꯨ ꯃꯃꯥ ꯃꯆꯥ ꯂꯧꯅꯕ ꯇꯥꯏ ꯍꯥꯏꯗꯨꯅ ꯆꯪꯂꯛꯄꯒ ꯃꯄꯥ ꯆꯥꯅꯔꯝꯃꯤ꯫ ꯊꯧꯕ ꯃꯆꯥꯅꯨꯄꯤꯅ ꯃꯥꯒꯤ ꯅꯨꯄꯤꯗ ꯈꯨꯄꯥꯛꯅ ꯊꯥꯕꯗꯨ ꯎꯔꯒ ꯁꯥꯎꯅ ꯄ꯭ꯔꯞ ꯆꯪꯁꯤꯜꯂꯒ ꯂꯥꯏꯖꯥꯒꯤ ꯃꯃꯥꯏꯗ ꯈꯨꯄꯥꯛꯅ ꯊꯥꯖꯤꯜꯂꯤ꯫ ꯊꯧꯕꯅ ꯂꯥꯏꯖꯥꯗ, "ꯀꯔꯤꯒꯤ ꯅꯃꯥꯅ ꯄꯨꯕꯨ ꯆꯩꯕꯗ ꯅꯈꯨꯠ ꯍꯜꯂꯤ, ꯍꯥ?" ꯑꯁꯨꯝꯅ ꯆꯩꯔꯝꯃꯤ꯫ ꯂꯥꯏꯖꯥꯁꯨ ꯃꯄꯥꯒꯤ ꯋꯥꯗꯨ ꯇꯥꯕꯗ ꯁꯥꯎꯅ ꯁꯅꯥꯔꯩꯕꯨ ꯃꯃꯥ ꯅꯠꯇꯦ ꯍꯥꯏꯅ ꯈꯨꯝꯂꯝꯃꯤ꯫ ꯃꯗꯨꯗ ꯃꯄꯥꯅ ꯂꯥꯏꯖꯥꯕꯨ ꯆꯩꯔꯝꯃꯤ꯫ ꯂꯥꯏꯖꯥ ꯊꯃꯣꯏ ꯀꯥꯏꯅ ꯃꯄꯥꯗ ꯑꯣꯟꯁꯤꯜꯂꯒ ꯑꯁꯨꯝꯅ ꯍꯥꯏꯔꯛꯏ, "ꯃꯍꯥꯛꯁꯦ ꯑꯩꯒꯤ ꯏꯃꯥ ꯅꯠꯇꯦ, ꯑꯩꯒꯤ ꯏꯃꯥꯗꯤ ꯁꯤꯈ꯭ꯔꯦ." ꯊꯧꯕ ꯂꯥꯏꯖꯥꯅ ꯍꯟꯖꯤꯟ ꯍꯟꯖꯤꯟ ꯈꯨꯝꯕꯗꯨꯗ ꯂꯥꯏꯖꯥꯗ ꯑꯣꯟꯁꯤꯜꯂꯒ ꯈꯣꯟꯖꯦꯜ ꯀꯜꯂꯞꯅ, "ꯍꯩ, ꯅꯃꯥꯅꯤꯅꯦ, ꯅꯃꯥ" ꯍꯥꯏꯗꯨꯅ ꯐꯨꯒꯦ ꯇꯧꯔꯝꯃꯤ꯫ ꯊꯧꯕꯒꯤ ꯋꯥꯗꯨ ꯇꯥꯕꯗ ꯁꯅꯥꯔꯩꯒꯤ ꯃꯄꯨꯛꯅꯤꯡꯗ, "ꯃꯥꯁꯤꯕꯨ ꯑꯩꯒꯤ ꯏꯆꯥ, ꯃꯄꯣꯛ 8 ꯄꯣꯛꯂꯕꯁꯨ ꯅꯣꯡꯗꯝꯕꯗ ꯅꯤꯖꯔꯤꯕꯅꯤ, ꯑꯁꯤꯒꯨꯝꯕ ꯏꯆꯥ ꯑꯃ ꯐꯪꯒꯗꯧꯕꯤ ꯁꯔꯨꯛꯄꯨꯗꯤ ꯏꯃꯤꯠꯇ ꯏꯆꯥ ꯎꯗꯨꯅ ꯂꯦꯜꯂꯒꯦ ꯍꯥꯏꯅ." ꯑꯗꯨꯕꯨ ꯄꯨꯛꯅꯤꯡꯗ ꯈꯜꯂꯤꯕꯗꯨ ꯎꯊꯣꯛꯂꯝꯗꯦ꯫ ꯃꯗꯨꯒꯤ ꯑꯣꯟꯅ ꯇꯩꯅꯕꯗ ꯑꯐꯕ ꯆꯥꯗꯨꯅ ꯃꯄꯨꯔꯣꯏꯕ ꯊꯧꯕꯕꯨ ꯊꯦꯝꯖꯤꯜꯂꯝꯃꯤ꯫ "ꯑꯉꯥꯡꯒ ꯆꯄꯦꯛ ꯃꯥꯟꯅꯩꯗ, ꯑꯉꯥꯡꯅ ꯑꯉꯥꯡ ꯉꯥꯡꯕꯁꯤꯕꯨ"
ꯍꯥꯏꯗꯨꯅ ꯁꯅꯥꯔꯩꯅ ꯊꯧꯕꯕꯨ ꯁꯤꯡꯗꯨꯅ ꯄꯨꯈꯤꯔꯝꯃꯤ꯫ ꯂꯥꯏꯖ ꯃꯄꯥꯕꯨꯡꯅ ꯀꯥꯗꯨꯗꯒꯤ ꯍꯦꯛ ꯊꯣꯛꯈꯤꯕꯒ ꯊꯤꯡꯗꯨꯅ ꯊꯝꯂꯝꯕ ꯄꯤꯔꯥꯡꯁꯤꯡꯗꯨ ꯃꯅꯤꯡ ꯇꯝꯂꯛꯂꯝꯃꯤ꯫ ꯂꯥꯏꯖ ꯃꯈꯣꯟ ꯊꯣꯛꯅ ꯄꯦꯟꯅ ꯍꯤꯛ ꯍꯤꯛ ꯂꯥꯎꯅ ꯀꯞꯂꯝꯃꯤ꯫ ꯊꯧꯕꯁꯨ ꯃꯁꯥꯒꯤ ꯀꯥꯗꯒꯤ ꯊꯣꯛꯂꯛꯂꯒ ꯃꯪꯒꯣꯜ ꯙꯔꯤꯗ ꯃꯈꯣꯡ ꯌꯥꯟꯊꯗꯨꯅ ꯐꯝꯂꯒ ꯂꯩ꯫ ꯃꯤꯀꯨꯞꯁꯤꯗ ꯊꯧꯕ ꯃꯆꯥ ꯂꯥꯏꯖꯅ ꯍꯥꯏꯈꯤꯕ, "ꯑꯩꯒꯤ ꯏꯃꯥꯗꯤ ꯁꯤꯈ꯭ꯔꯦ" ꯍꯥꯏꯕ ꯋꯥꯍꯩꯁꯤ ꯃꯥꯒꯤ ꯅꯥꯀꯣꯡꯗ ꯌꯩꯗꯨꯅ ꯂꯩꯔꯤ꯫ ꯊꯧꯕ ꯃꯤꯀꯨꯞꯁꯤꯗ ꯂꯥꯏꯖꯒꯤ ꯑꯄꯣꯛꯄꯤ ꯃꯃꯥꯕꯨ ꯀꯔꯝꯅ ꯂꯩꯈꯤꯗꯕ ꯍꯥꯏꯕꯗꯨ ꯇꯞꯅ ꯇꯞꯅ ꯅꯤꯡꯁꯤꯡꯂꯛꯏ꯫ ꯃꯇꯝꯗꯨ ꯊꯧꯕꯒꯤ ꯃꯄꯥꯕꯨꯡ ꯂꯥꯏꯖꯒꯤꯅ ꯃꯄꯨ ꯏꯕꯨꯡꯉꯣ ꯑꯗꯨꯅ ꯅꯤꯡꯊꯧ ꯑꯣꯏꯔꯤꯉꯩ ꯃꯇꯝꯅꯤ꯫ ꯇꯁꯦꯡꯅ ꯍꯧꯖꯤꯛ ꯅꯤꯡꯊꯧ ꯑꯣꯏꯔꯤꯕ ꯂꯥꯏꯖꯒꯤ ꯃꯄꯟꯊꯧꯅ ꯅꯤꯡꯊꯧ ꯑꯣꯏꯔꯤꯕꯁꯤ ꯂꯥꯏꯖꯒꯤ ꯃꯄꯥꯕꯨꯡꯅ ꯑꯣꯏꯒꯗꯕꯅꯤ꯫ ꯂꯥꯏꯖꯒꯤ ꯃꯄꯨ ꯅꯤꯡꯊꯧꯒꯤ ꯃꯇꯝ ꯑꯃꯗꯤ ꯃꯃꯥꯡꯒꯤ ꯃꯇꯝꯗꯒꯤ ꯃꯈꯣꯏꯒꯤ ꯂꯩꯕꯥꯛꯀꯤ ꯆꯠꯅꯕꯤ ꯑꯣꯏꯅ ꯁꯥꯗ ꯂꯥꯟꯅ ꯊꯧꯕ ꯅꯤꯡꯊꯧ ꯃꯆꯥꯗ ꯅꯤꯡꯊꯧ ꯈꯨꯕꯝ ꯁꯤꯖꯤꯟꯅꯕꯅꯤ꯫ ꯑꯗꯨꯕꯨ ꯂꯥꯏꯖꯒꯤ ꯃꯄꯨ ꯅꯤꯡꯊꯧꯅ ꯃꯆꯥꯅꯨꯄꯥ ꯑꯍꯜ ꯀꯣꯛꯍꯜ ꯂꯥꯏꯍꯟ ꯑꯗꯨꯗ ꯅꯤꯡꯊꯧ ꯈꯨꯕꯝ ꯁꯤꯟꯅꯕ ꯄꯥꯝꯕꯅ ꯂꯥꯏꯖꯒꯤ ꯃꯄꯥꯕꯨꯡ ꯊꯧꯕꯅ ꯑꯇꯣꯞꯄ ꯂꯩꯕꯥꯛꯇ ꯂꯥꯟꯗꯥꯕ ꯆꯠꯂꯤꯉꯩ ꯃꯇꯝꯗ ꯆꯠꯅꯕꯤꯗꯨ ꯃꯨꯊꯠꯂꯒ ꯂꯥꯏꯖꯒꯤ ꯃꯄꯨꯅ ꯃꯆꯥ ꯑꯍꯜ ꯂꯥꯏꯖꯒꯤ ꯃꯄꯟꯊꯧꯗ ꯅꯤꯡꯊꯧ ꯈꯨꯕꯝ ꯁꯤꯟꯅꯈꯤꯕꯅꯤ꯫ ꯂꯥꯏꯖꯒꯤ ꯃꯄꯨꯅ ꯅꯣꯡꯃꯗꯤ ꯁꯣꯏꯗꯅ ꯂꯥꯏꯖꯒꯤ ꯃꯄꯥꯕꯨꯡꯅ ꯃꯌꯥꯝꯕꯒꯤ ꯃꯊꯛꯇ ꯅꯤꯡꯊꯧ ꯈꯨꯕꯝ ꯃꯨꯟꯅꯕ ꯍꯣꯠꯅꯔꯛꯀꯅꯤ ꯈꯪꯕꯅ ꯂꯥꯏꯖꯒꯤ ꯃꯄꯥꯕꯨꯡꯕꯨ ꯀꯣꯅꯨꯡꯗꯒꯤ ꯂꯥꯞꯅ ꯂꯩꯕ ꯃꯅꯨꯡ ꯍꯨꯟꯖꯤꯟꯅꯕ ꯈꯨꯜ ꯑꯃꯒꯤ ꯈꯨꯜꯂꯥꯛꯄ ꯑꯣꯏꯗꯨꯅ ꯊꯝꯈꯤꯕꯅꯤ꯫ ꯂꯥꯏꯖꯒꯤ ꯃꯄꯥꯕꯨꯡ ꯊꯧꯕ ꯎꯄꯥꯏ ꯂꯩꯇ ꯅꯤꯡꯕ ꯀꯥꯏꯅ ꯈꯨꯜ ꯑꯗꯨꯒꯤ ꯈꯨꯜꯂꯥꯛꯄ ꯑꯣꯏꯗꯨꯅ ꯈꯨꯜ ꯑꯗꯨꯒꯤ ꯃꯁꯛ ꯃꯇꯧ ꯐꯖꯕꯤ ꯅꯨꯄꯤ ꯑꯃ ꯂꯧꯗꯨꯅ ꯂꯩꯈꯤꯔꯝꯃꯤ꯫ ꯃꯇꯝ ꯈꯔ ꯂꯩꯔꯒ ꯂꯥꯏꯖꯕꯨ ꯃꯈꯣꯏ ꯑꯅꯤꯒꯤ ꯃꯆꯥ ꯑꯣꯏꯅ ꯐꯪꯖꯔꯝꯃꯤ꯫ ꯊꯧꯕ ꯃꯆꯥꯅꯨꯄꯤ ꯂꯥꯏꯖꯒꯤ ꯅꯨꯡꯁꯤꯔꯕ ꯃꯇꯧꯗꯨꯗ ꯅꯤꯡꯊꯧ ꯈꯨꯕꯝ ꯃꯨꯟꯕꯒꯤ ꯋꯥꯈꯜꯗꯨ ꯅꯥꯊꯩꯔꯝꯃꯤ꯫ ꯑꯗꯨꯕꯨ ꯂꯥꯏꯖꯅ ꯆꯍꯤ 4 ꯍꯥꯏꯔꯛꯄ ꯃꯇꯝꯗ ꯅꯣꯡꯃ ꯏꯊꯥ ꯊꯥꯖꯗꯅ ꯊꯧꯕꯒ ꯃꯈꯣꯏꯒꯤ ꯂꯩꯕꯥꯛꯀꯤ ꯐꯝꯅꯥꯏꯄꯨꯔꯦꯜ ꯑꯗꯨꯒ ꯊꯧꯕꯒꯤ ꯃꯔꯨꯞ ꯑꯃꯒ ꯌꯨꯝꯗ ꯊꯦꯡꯅꯔꯝꯃꯤ꯫ ꯐꯝꯅꯥꯏꯄꯨꯔꯦꯜ ꯑꯗꯨꯒ ꯊꯧꯕꯒꯤ ꯃꯔꯨꯞ ꯑꯗꯨꯒꯤ ꯑꯔꯣꯟꯕ ꯀꯥ ꯑꯃꯗ ꯑꯇꯣꯞꯄ ꯃꯤ ꯀꯟꯅ ꯇꯥꯍꯟꯗꯕꯤ ꯂꯣꯟꯅ ꯋꯥꯇꯥꯅꯔꯝꯃꯤ꯫ ꯐꯝꯅꯥꯏꯄꯨꯔꯦꯜꯅ ꯊꯧꯕꯗ ꯑꯣꯟꯁꯤꯜꯂꯒ ꯑꯁꯨꯝꯅ ꯍꯥꯏꯔꯛꯏ, "ꯃꯅꯥꯎ ꯏꯕꯨꯡꯉꯣ, ꯃꯅꯥꯎ ꯏꯕꯨꯡꯉꯣꯅ ꯇꯨꯃꯤ ꯂꯩꯁꯤꯟꯕ ꯑꯁꯤꯗ ꯑꯩꯈꯣꯏꯗꯤ ꯃꯅꯥꯎ ꯏꯕꯨꯡꯉꯣꯒꯤ ꯄꯨꯛꯅꯤꯡ ꯑꯣꯜꯂꯕ꯭ꯔꯥ ꯍꯥꯏꯅ ꯈꯜꯂꯨꯔꯦ"꯫ ꯊꯧꯕ ꯃꯃꯩ ꯃꯛꯁꯤꯟꯅ ꯁꯨꯝꯅ ꯈꯨꯝꯂꯛꯏ, "ꯑꯉꯝꯕ, ꯀꯩꯅꯕꯨ ꯃꯌꯦꯛ ꯃꯥꯡꯉꯤ ꯍꯥꯏꯕ꯭ꯔꯣ? ꯃꯇꯥꯡ ꯆꯥꯕ ꯃꯇꯝ ꯉꯥꯏꯗꯨ ꯂꯩꯔꯤꯕꯅꯤ"꯫ ꯊꯧꯕꯒꯤ ꯋꯥꯗꯨ ꯇꯥꯕꯗ ꯐꯝꯅꯥꯏꯄꯨꯔꯦꯜ ꯑꯗꯨꯅ ꯅꯣꯛꯂꯒ, "ꯃꯇꯥꯡ ꯆꯥꯕ ꯇꯥꯟꯖꯥꯗꯣ ꯍꯦꯛꯇ ꯁꯦꯝꯂꯁꯤ"꯫ ꯃꯗꯨꯗ ꯊꯧꯕꯅ, "ꯃꯇꯤꯛ ꯆꯥꯕ ꯈꯨꯠꯁꯨ ꯈꯨꯠꯂꯥꯏ ꯂꯩꯇꯦ, ꯑꯗꯨꯒꯤꯁꯨ ꯃꯊꯛꯇ ꯈ꯭ꯋꯥꯏꯗꯒꯤ ꯃꯊꯧ ꯇꯥꯔꯤꯕ ꯂꯥꯟꯃꯤꯗꯣ ꯃꯔꯥꯡ ꯀꯥꯏꯅ ꯂꯩꯇꯦ"꯫ ꯃꯗꯨꯗ ꯐꯝꯅꯥꯏꯄꯨꯔꯦꯜ ꯑꯗꯨꯅ, "ꯄꯨꯝꯅꯃꯛ ꯋꯥꯠꯍꯟꯖꯔꯣꯏ, ꯃꯥꯅ ꯍꯥꯏꯕ ꯋꯥ ꯑꯝꯇꯪ ꯌꯥꯕꯤꯌꯨ"꯫ ꯋꯥꯐꯝꯗꯨ ꯇꯥꯕꯗ ꯊꯧꯕꯅ ꯌꯥꯝꯅ ꯂꯥꯡꯇꯛꯅꯅ, "ꯀꯔꯤ ꯋꯥꯐꯝꯅꯣ?" ꯍꯥꯏꯗꯨꯅ ꯍꯪꯂꯝꯃꯤ꯫ ꯃꯗꯨꯗ ꯐꯝꯅꯥꯏꯄꯨꯔꯦꯜ ꯑꯗꯨꯅ ꯑꯁꯨꯝꯅ ꯈꯨꯝꯂꯛꯏ, "ꯃꯅꯥꯎ ꯏꯕꯨꯡꯉꯣꯅ ꯍꯌꯦꯡꯋꯥꯏ ꯅꯤꯡꯊꯧ ꯑꯣꯏꯔꯕ ꯃꯇꯝꯗ ꯑꯩꯒꯤ ꯏꯆꯥꯅꯨꯄꯤ ꯁꯅꯥꯔꯩꯕꯨ ꯂꯩ ꯃꯔꯦꯝꯕꯤ ꯐꯝꯊꯣꯟꯗ ꯐꯝꯍꯟꯒꯅꯤ, ꯃꯗꯨꯗ ꯍꯥꯏꯕꯤꯌꯨ꯫ ꯊꯕꯛ ꯈꯨꯗꯤꯡ ꯑꯩꯅ ꯌꯥꯅꯕ ꯁꯤꯟꯖꯒꯦ"꯫ ꯊꯧꯕ ꯇꯁꯦꯡꯅ ꯅꯤꯡꯊꯧ ꯑꯣꯏꯕꯁꯨ ꯌꯥꯝꯅ ꯄꯥꯝꯂꯝꯃꯤ꯫ ꯑꯗꯨꯕꯨ ꯃꯍꯥꯛꯀꯤ ꯅꯨꯄꯤꯕꯨꯁꯨ ꯇꯁꯦꯡꯅ ꯅꯨꯡꯁꯤꯖꯩ꯫ ꯑꯗꯨꯅ ꯑꯇꯣꯞꯄ ꯅꯨꯄꯤ ꯑꯃꯃꯨꯛ ꯂꯧꯕꯁꯤ ꯄꯥꯝꯂꯝꯗꯦ꯫ ꯃꯁꯥꯗꯨ ꯀꯔꯤ ꯈꯨꯝꯁꯤꯒꯦ ꯈꯪꯂꯝꯗꯦ꯫ ꯑꯗꯨꯅ ꯈꯜꯂꯨꯈꯤꯒꯦ ꯍꯥꯏꯅ ꯈꯨꯝꯂꯝꯃꯤ꯫ ꯊꯧꯕ ꯅꯤꯡꯊꯧ ꯑꯣꯏꯅꯤꯡꯕꯒꯤ ꯋꯥꯈꯜꯅ ꯂꯥꯛꯍꯠꯈꯤꯗꯨꯅ ꯐꯝꯅꯥꯏꯄꯨꯔꯦꯜꯒꯤ ꯋꯥꯐꯝꯗꯨ ꯌꯥꯔꯝꯃꯤ꯫ ꯑꯗꯨꯅ ꯏꯀꯨꯏ ꯀꯨꯏꯗꯅ ꯐꯝꯅꯥꯏꯄꯨꯔꯦꯜꯒꯤ ꯃꯆꯥꯅꯨꯄꯤ ꯁꯅꯥꯔꯩꯕꯨ ꯃꯍꯥꯛꯀꯤ ꯅꯨꯄꯤ ꯑꯇꯣꯝꯕꯤ ꯑꯣꯏꯅ ꯂꯧꯁꯤꯜꯂꯝꯃꯤ꯫ ꯊꯧꯕꯒꯤ ꯊꯧꯗꯧꯗꯨ ꯂꯥꯏꯖꯒꯤ ꯑꯄꯣꯛꯄꯤ ꯃꯃꯥꯅ ꯌꯥꯝꯅ ꯄꯦꯟꯖꯔꯝꯗꯦ꯫ ꯑꯗꯨꯕꯨ ꯅꯣꯡꯃ ꯅꯣꯡꯃꯒꯤ ꯁꯅꯥꯔꯩꯅ ꯏꯃꯨꯡ ꯑꯗꯨꯒꯤ ꯆꯨꯞꯂꯤ ꯄꯥꯏꯕ ꯍꯧꯔꯛꯂꯝꯃꯤ꯫ ꯃꯔꯝ ꯑꯗꯨꯅ ꯊꯧꯕꯒ ꯃꯥꯒꯤ ꯅꯨꯄꯤ ꯑꯍꯜꯒꯒꯤ ꯃꯔꯛꯇ ꯎꯪꯈꯠꯅꯕ ꯑꯁꯨꯝ ꯍꯦꯟꯒꯠꯂꯛꯂꯝꯃꯤ꯫ ꯅꯣꯡꯃ ꯏꯊꯥ ꯊꯥꯖꯗꯅ ꯊꯧꯕꯒ ꯃꯥꯒꯤ ꯅꯨꯄꯤ ꯑꯍꯜꯒ ꯃꯆꯥ ꯂꯥꯏꯖꯅ ꯁꯅꯥꯔꯩꯒꯤ ꯀꯥꯗ ꯆꯪꯂꯨꯕꯒꯤ ꯃꯗꯨꯒꯤ ꯃꯔꯝꯒꯤ ꯌꯥꯝꯅ ꯀꯟꯅ ꯌꯦꯠꯅꯔꯝꯃꯤ꯫ ꯊꯧꯕꯗꯤ ꯃꯥꯒꯤ ꯅꯨꯄꯤꯗ ꯈꯔ ꯉꯥꯡꯕ ꯌꯥꯕ ꯉꯥꯡꯂꯝꯂꯒ ꯃꯥꯒꯤ ꯊꯕꯛ ꯆꯠꯇꯧꯕꯗꯨ ꯑꯗꯨꯃꯛ ꯆꯠꯈ꯭ꯔꯦ꯫ ꯑꯗꯨꯕꯨ ꯂꯥꯏꯖꯒꯤ ꯃꯃꯥꯗꯨ ꯃꯊ꯭ꯋꯥꯏ ꯅꯨꯡꯉꯥꯏꯇ ꯄꯨꯈ꯭ꯔꯤ ꯃꯄꯥꯜꯗ ꯐꯝꯂꯒ ꯀꯞꯇꯨꯅ ꯁꯨꯝ ꯂꯩꯕꯅꯤ꯫ ꯑꯗꯨꯕꯨ ꯁꯅꯥꯔꯩꯅ ꯅꯦꯛꯂꯒ ꯊꯝꯕ ꯃꯈꯣꯏꯒꯤ ꯏꯃꯨꯡꯒꯤ ꯊꯕꯛ ꯁꯨꯕꯤ ꯅꯨꯄꯤ ꯑꯃꯅ ꯂꯥꯏꯖꯒꯤ ꯃꯃꯥꯕꯨ ꯏꯁꯤꯡꯗ ꯏꯟꯊꯔꯝꯃꯤ꯫ ꯅꯨꯃꯤꯠ ꯑꯗꯨꯗ ꯂꯥꯏꯖꯒꯤ ꯑꯄꯣꯛꯄꯤ ꯃꯃꯥꯒꯤ ꯑꯔꯣꯏꯕ ꯅꯨꯃꯤꯠ ꯑꯣꯏꯈꯤꯕꯅꯤ꯫ ꯊꯧꯗꯣꯛꯁꯤꯡꯁꯤ ꯅꯤꯡꯁꯤꯡꯂꯒ ꯃꯪꯂꯒ ꯐꯝꯂꯒ ꯂꯩꯊꯧꯕ ꯁꯅꯥꯔꯩ ꯃꯄꯨꯔꯣꯏꯕꯅ ꯃꯁꯤ ꯂꯦꯡꯗꯅ ꯐꯝꯂꯒ ꯂꯩꯕꯗꯨ ꯎꯕꯗ ꯑꯁꯨꯝꯅ ꯍꯥꯏꯔꯛꯏ, "ꯃꯣꯏ ꯄꯥꯕꯨꯡ, ꯀꯩꯗꯧꯔꯒꯦ ꯑꯗꯨꯗ ꯎꯡꯂꯒ ꯐꯝꯂꯒ ꯂꯩꯕꯤꯔꯤꯕꯗꯨꯕꯣ? ꯃꯇꯝꯁꯦ ꯌꯧꯔꯦ, ꯌꯨꯝꯗꯁꯨ ꯂꯥꯛꯑꯣ ꯍꯥꯏꯔꯛꯄꯅꯤ ꯄꯥꯕꯨꯡꯅ, ꯋꯥ ꯈꯟꯅꯒꯗꯕ ꯌꯥꯝꯅ ꯂꯩꯅ ꯍꯥꯏꯕꯅꯤ"꯫ ꯊꯧꯕ ꯀꯔꯤꯝꯇ ꯈꯨꯝꯂꯝꯗꯕꯤ ꯏꯃꯨꯡꯗ ꯄ꯭ꯔꯞ ꯆꯪꯈꯤꯔꯝꯃꯤ꯫ ꯃꯇꯧꯗꯨꯗ ꯁꯅꯥꯔꯩꯅ ꯃꯁꯤꯅ ꯑꯁꯨꯝꯅ ꯁꯣꯜꯍꯧꯏ,
Ngaubu ngaurabra karino walang kapta ngangdrisina tasengna thauba hausite ningamlaktre mahakna tawkhriba thabaktu karisu leitaba ningthau phambal adubu mihaurubana matu masage ingna chikna leiba phangdre khalami adubu sangsiluraba thabaknina handoklaroi haina su khalami Nakalamarom-dana matamsida ningthau konunggi pukaidagi mamal yamlaba sanalupa hiramani mukta hurankhibagi asauba awaba mathengnarami huranba dugi likhuna sumlirakpada thaubana leiriba khulladuda huranma makok adu lotli haibasi ningthaugi aronba lanmina khangba ngamlami maram adu ningthauna lanmigi lusingpurel oiriba chawthoigi masanupa atomba khababu huranma makok adu phanaba yathang pirami ningthaugi yathang phangdabada khaba thawbagi khuntamna laklammi khabana huranma makok asaubu masak lolaga sumtirakpada nongma khabana asaubu kaithelda thengnarami khabana asaubu phagadabagi tanarami asausu mina tanarakpu ubada ko chenchelami asau senba yaba selaba tungda magi tunginba huranma mayamna punna punba khunutuna phamadomna sensilami atai huranma mayamdusu asauna chelakliba duda khangnaduna makhutta khulai amam tap tap paikhatnai khaba matomta lakpa oibana makhoi mayamduga panabada warami khabagi makhut oigi pambomdu thangna yankhibagi khara sokle adubu khaba maphamdudagi nanthoktu laklami huranma makhok asaudi phaba ngamlamde khaba makhutu sokpana iesum thokpa leptabana mithung sanga magi mamangda lekthakre mazaibe malaiza nonghek nganbadagi numita tri phauba khuladu thungna koina sali nungtigi mapabunga mamatonga awayokhum tawnaduna khanaba sainaba laizagi mathawni numit adusu hanagumna mahaki pothasang adu tamna laklami maphamdu hek yorokbaga nupa ma lektharaga lerambadu ubada laizadi ngakpana loire adubu thuna sangsilaga mahaki manai nupi pitruka loinana ngamboi ngamdaboi khaba bu hugalaga manungda pusilagi palami laizana pitruk to onsilaga asum naire pitruk chalo kuratuna do thuna laktaba yade hayo pitruk laizana haibagi matung inna mana masingi maiba tona bu budun laklami tona khabagi asokpadu yenglaba tungda hidak mana khara naplaga chatkirami khabana wakhal lakpa matamdadi manakta phajaribi nupi amana mangonda muna yenglaga leirambadu ubada khangpre khanglami khab masadu hairi hairi hagoi ke tawbada laizana ngai kho got kinu amuk liktarakladine maibaga amukongna bangamlorai khaba laizana haribudu tadana hagolaga chatke tawi maduda laizadu sauningura male chakheba yaroi haina khamlami khaba ingangakna korino sigi nupi siwa atai nupi dongna ikaibaga amta khangraba sala khaban laizada thabak yamna lei chatlage haina hairami laiza khabagi mawongduda phagi phagi rege sum sauningba phaurakli aduna chatpusu yaroi haina hairami khaba laizagi mawongduda onsinaba taladuna kari tawragadi chatpa yani laizа nga khallaga thagat wai khra hairamo aduga yani khaba sor sang hondoklaga thagat chari asumna thagat wai hairamlaga chathirami numin adugi tungdagi khaba laizaga toina thengnabadagi loinaba sum horaklami matang sida sanarina laizabu phajin mayanabu upai thirakpada mahaki mabungna masa sakna yokliba mamak nupa aduda laizabu thajarage haina khalami sanare wakal muna tawraga waphamsi mapure bdhaudok haina khalami numidangi matamda phamungda tumlage haina changlak matamda sanarina thawbada tapna sum nairai isa laizase luhong kaihongba yabagi matam soirakle magi oiriba mawngsida nupa matana mabu lawiu haibasu yadu mantre aduna aikhoi tasaugi masanupa leikhamda oina thajarasi thauba wakal khajik khallaga sanagi oiba matawsida leikhamnabu yaragadro aikhoi bungo yanaba ngangnabadudi ayedum ngangnage nachanupi asidabune yanaba ngangnau hoi phare laizagidi mana phanaba ngangnarege hairami khabana kupna asobu senaraba tungda nongma laibak phaba numit amada khabana asobu pharami khaba asobu phabaga konungda purage haina khalami khabana asob phabagi paudu phi machet amada iraga kunu amagi mangakta kiraga ningthaugi konungtamna thakirami
ꯄꯥꯎꯗꯨ ꯅꯤꯡꯊꯧꯅ ꯍꯦꯛ ꯐꯪꯕꯒ ꯑꯆꯧꯕꯨ ꯀꯣꯅꯨꯡꯗ ꯊꯨꯅ ꯄꯨꯔꯛꯇꯕ ꯌꯥꯗꯦ ꯍꯥꯏꯅꯁꯨ ꯍꯥꯏꯔꯛꯂꯝꯃꯤ꯫ ꯈꯥꯕ ꯃꯍꯥꯛꯀꯤ ꯈꯣꯡꯃꯤ ꯂꯥꯟꯃꯤ ꯈꯔꯒ ꯂꯣꯏꯅꯅ ꯑꯆꯧꯕꯨ ꯁꯔꯪ ꯑꯃꯗ ꯍꯥꯞꯂꯒ ꯀꯣꯅꯨꯡ ꯇꯝꯅ ꯆꯠꯈꯤꯔꯝꯃꯤ꯫ ꯈꯥꯕ ꯆꯠꯈꯤꯕꯒꯤ ꯄꯥꯎꯁꯤ ꯄꯤꯇ꯭ꯔꯨꯛꯅ ꯂꯥꯏꯖ ꯇꯝꯂꯔꯦ꯫ ꯂꯥꯏꯖ ꯄꯥꯎꯗꯨ ꯇꯥꯕꯗ ꯊꯋꯥꯏ ꯌꯥꯝ ꯅꯨꯡꯉꯥꯏꯖꯔꯝꯗꯦ꯫ ꯇꯥꯟꯖꯥꯁꯤꯗ ꯃꯄꯥꯕꯨꯡꯅ ꯃꯍꯥꯛꯀ ꯂꯩꯈꯝꯒ ꯂꯨꯍꯣꯡꯕꯒꯤ ꯋꯥꯐꯝꯗꯨ ꯍꯥꯏꯔꯔꯦ꯫ ꯂꯥꯏꯖ ꯍꯥꯟꯅꯗꯒꯤ ꯁꯥꯎꯅꯤꯡ ꯂꯩꯕꯒ ꯑꯁꯥꯎꯕꯗꯨ ꯃꯄꯥꯕꯨꯡꯅ ꯂꯣꯏꯅ ꯍꯩꯊꯔꯦ꯫ ꯀꯔꯤꯒꯤ ꯃꯥꯒꯤ ꯋꯥ ꯇꯥꯗꯅ ꯂꯨꯍꯣꯡꯕꯒꯤ ꯋꯥ ꯍꯧꯗꯣꯛꯅꯔꯤꯕꯅꯣ ꯍꯥꯏꯅ ꯍꯥꯏꯔꯝꯃꯤ꯫ ꯂꯨꯍꯣꯡꯕꯗꯨꯁꯨ ꯌꯥꯕ ꯉꯝꯂꯣꯏ ꯍꯥꯏꯅ ꯍꯥꯏꯔꯝꯃꯤ꯫ ꯐꯥꯒꯤꯗꯒꯤ ꯃꯄꯥ ꯃꯆꯥꯗꯨ ꯈꯣꯟ ꯀꯟꯅ ꯀꯟꯈꯠꯅꯕ ꯍꯥꯏꯕꯗꯨ ꯑꯣꯏꯔꯛꯂꯦ ꯊꯧꯕꯅ ꯁꯥꯎꯅ ꯃꯆꯥꯗ꯫ ꯑꯩꯅ ꯍꯥꯏꯕ ꯌꯥꯔꯣꯏ ꯍꯥꯏꯔꯒꯅ ꯌꯨꯝꯁꯦ ꯊꯥꯗꯣꯛꯂꯒ ꯆꯠꯈ꯭ꯔꯣ꯫ ꯂꯥꯏꯖꯁꯨ ꯍꯟꯗꯦ꯫ ꯆꯠꯈꯤꯅꯤ, ꯑꯩ ꯆꯠꯈꯤꯅꯤꯌꯦ ꯍꯥꯏꯅ ꯈꯨꯝꯂꯝꯃꯤ꯫ ꯈꯨꯝꯕꯗ ꯅꯠꯇꯦ, ꯃꯐꯤ ꯃꯔꯣꯟ ꯌꯣꯝꯁꯤꯜꯂꯒ ꯃꯃꯥ ꯄꯣꯛꯄ ꯃꯄꯨꯒꯤ ꯌꯨꯝꯗ ꯂꯩꯔꯨꯅꯤ ꯍꯥꯏꯗꯨꯅ ꯊꯣꯛꯂꯛꯂꯝꯃꯤ꯫ ꯂꯥꯏꯖ ꯆꯠꯅ ꯃꯃꯥ ꯂꯩꯇ꯭ꯔꯕ ꯃꯇꯨꯡ ꯄꯤꯛꯂꯤꯉꯩꯗ ꯁꯅꯥꯔꯩꯅ ꯃꯥꯕꯨ ꯑꯣꯠꯈꯤꯕ ꯃꯌꯥꯝꯗꯨ ꯅꯤꯡꯁꯤꯡꯂꯛꯂꯝꯃꯤ꯫ ꯂꯥꯏꯖꯅ ꯄꯤꯛꯂꯤꯉꯩ ꯃꯇꯝꯗ ꯑꯄꯣꯛꯄꯤ ꯃꯃꯥꯅ ꯅꯣꯡꯒꯥꯈ꯭ꯔꯕ ꯇꯨꯡꯗ ꯂꯥꯏꯖꯕꯨ ꯀꯅꯥꯅꯁꯨ ꯍꯟꯅ ꯌꯦꯡꯁꯤꯟꯕꯤꯔꯝꯗꯦ꯫ ꯃꯄꯥꯕꯨꯡꯁꯨ ꯊꯕꯛ ꯆꯤꯜꯂꯦ ꯍꯥꯏꯗꯨꯅ ꯍꯟꯅ ꯌꯦꯡꯕꯤꯔꯝꯗꯦ꯫ ꯅꯣꯡꯃ ꯁꯅꯥꯔꯩꯅ ꯆꯩꯕꯗ ꯂꯥꯏꯖꯅ ꯈꯨꯝꯂꯨꯕꯒꯤ ꯂꯥꯏꯖꯕꯨ ꯀꯥ ꯃꯅꯨꯡꯗ ꯁꯣ ꯂꯣꯟꯁꯤꯜꯂꯒ ꯀꯔꯤꯃꯇ ꯄꯤꯖ ꯄꯤꯊꯛꯇꯅ ꯅꯨꯃꯤꯠ 6 ꯊꯝꯂꯝꯃꯤ꯫ ꯃꯗꯨꯗ ꯆꯥꯗ ꯊꯛꯇꯕꯅ ꯂꯥꯏꯖꯗꯨ ꯋꯥꯈꯜ ꯃꯥꯡꯂꯒ ꯂꯩꯃꯥꯏꯗ ꯍꯥꯏꯊꯔꯛꯄ ꯃꯇꯝꯗ ꯃꯃꯥ ꯄꯣꯛꯄ ꯃꯄꯨꯗꯨꯅ ꯂꯥꯏꯖꯕꯨ ꯀꯣꯡꯈꯠꯄꯤꯗꯨꯅ ꯃꯄꯨꯒꯤ ꯌꯨꯝꯗ ꯄꯨꯔꯛꯇꯨꯅ ꯌꯣꯛꯂꯛꯈꯤꯕꯅꯤ꯫ ꯀꯨꯏꯗ꯭ꯔꯤ ꯂꯥꯏꯖꯅ ꯃꯌꯨꯝꯗ ꯂꯥꯛꯇꯨꯅ ꯂꯩꯕ꯫ ꯃꯄꯥꯕꯨꯡꯅ ꯃꯤꯒꯤꯗ ꯂꯩꯕꯗꯨ ꯅꯨꯡꯉꯥꯏꯇꯦ, ꯌꯨꯝꯗ ꯂꯩꯔꯨ ꯂꯥꯎ ꯍꯥꯏꯃꯟꯕꯗꯒꯤ ꯂꯥꯛꯇꯨꯅ ꯂꯩꯈꯤꯕꯅꯤ꯫ ꯂꯥꯏꯖ ꯃꯗꯨꯁꯤꯡꯗꯨ ꯅꯤꯡꯁꯤꯡꯂꯨꯔꯒ ꯂꯝꯕꯤ ꯆꯠꯅ ꯀꯞꯄꯁꯨ ꯂꯦꯞꯂꯝꯗꯦ꯫ ꯑꯇꯣꯞꯄ ꯀꯅꯥꯅꯁꯨ ꯂꯥꯏꯖꯒꯤ ꯑꯋꯥꯕ ꯈꯪꯕꯤꯗ꯭ꯔꯕꯁꯨ ꯃꯍꯥꯛꯀꯤ ꯑꯆꯥꯟꯕꯤ ꯃꯅꯥꯏ ꯄꯤꯇ꯭ꯔꯨꯛꯅꯗꯤ ꯂꯣꯏꯅ ꯈꯪꯂꯝꯃꯤ꯫ ꯑꯗꯨꯅ ꯂꯥꯏꯖꯕꯨ ꯀꯞꯄ ꯇꯣꯛꯅꯕ ꯍꯥꯏꯅ ꯊꯦꯝꯖꯤꯟꯕꯤꯔꯝꯃꯤ꯫ ꯂꯥꯏꯖ ꯃꯄꯨꯒꯤ ꯌꯨꯝ ꯍꯦꯛ ꯌꯧꯕꯒ ꯃꯄꯤꯗꯨ ꯇꯩꯊꯣꯛꯇꯨꯅ ꯁꯛꯐꯝ ꯍꯣꯡꯗꯨꯅ ꯃꯄꯨꯒꯤ ꯃꯅꯥꯛꯇ ꯍꯔꯥꯎꯅ ꯆꯪꯗꯨꯅ ꯃꯄꯨꯒꯤ ꯃꯅꯥꯛꯇ ꯂꯩꯕꯒꯤ ꯂꯥꯛꯂꯕꯅꯤ ꯍꯥꯏꯅ ꯍꯥꯏꯔꯝꯃꯤ꯫ ꯃꯄꯨꯁꯨ ꯃꯁꯨꯕꯨ ꯎꯖꯕꯗ ꯌꯥꯝꯅ ꯍꯔꯥꯎꯖꯔꯝꯃꯤ꯫ ꯇꯁꯦꯡꯅ ꯊꯧꯕꯅ ꯂꯥꯏꯖꯕꯨ ꯅꯨꯡꯁꯤꯗꯕꯗꯤ ꯅꯠꯇꯦ, ꯃꯥꯒꯤ ꯈꯜꯂꯒ ꯂꯨꯍꯣꯡꯕꯗꯨ ꯍꯥꯏꯕꯅꯤ꯫ ꯑꯗꯨꯒꯤꯁꯨ ꯃꯊꯛꯇ ꯁꯥꯎꯕꯒꯤ ꯑꯗꯨꯛ ꯍꯥꯏꯈꯤꯕꯅꯤ, ꯇꯁꯦꯡꯅ ꯌꯨꯝꯗ ꯂꯩꯕ ꯌꯥꯔꯣꯏ ꯍꯥꯏꯅ ꯍꯥꯏꯈꯤꯕꯗꯤ ꯅꯠꯇꯦ꯫ ꯃꯄꯥ ꯃꯆꯥꯒꯤ ꯃꯔꯛꯇ ꯄꯥꯎ ꯐꯥꯎꯅꯕ ꯌꯥꯝꯅ ꯋꯥꯠꯄꯅ ꯂꯥꯏꯖꯅ ꯃꯄꯥꯕꯨꯡꯕꯨꯁꯨ ꯌꯥꯝꯅ ꯋꯥꯔꯧꯔꯝꯃꯤ꯫ ꯇꯥꯟꯖꯥꯁꯤꯗ ꯊꯧꯕꯒꯤ ꯀꯣꯛ ꯌꯥꯝꯅ ꯁꯥꯕ ꯊꯕꯛꯅ ꯍꯨꯔꯥꯟꯕ ꯑꯆꯧ ꯊꯧꯕꯒꯤ ꯑꯔꯣꯟꯕ ꯃꯤꯅꯤ꯫ ꯈꯥꯕꯅ ꯑꯆꯧ ꯐꯥꯈ꯭ꯔꯦ ꯍꯥꯏꯕꯁꯤ ꯇꯥꯕꯗ ꯃꯈꯣꯏꯒꯤ ꯑꯔꯣꯟꯕ ꯄꯨꯝꯕ ꯅꯤꯡꯊꯧꯗ ꯍꯥꯏꯗꯣꯛꯈ꯭ꯔꯕꯗꯤ ꯃꯍꯥꯛꯅ ꯃꯇꯝ ꯆꯪꯅ ꯁꯤꯜꯂꯛꯂꯤꯕ ꯂꯥꯂꯣꯡ ꯄꯨꯝꯕ ꯑꯔꯦꯝꯕ ꯇꯥꯔꯅꯤ ꯈꯟꯕꯗ ꯑꯋꯥꯕ ꯑꯃ ꯑꯣꯏꯔꯝꯃꯤ꯫ ꯑꯗꯨꯅ ꯂꯥꯏꯖꯒꯤ ꯋꯥꯁꯤ ꯃꯉꯣꯟꯗꯗꯤ ꯊꯣꯏꯅ ꯀꯣꯛ ꯆꯪꯒꯨꯗ꯭ꯔꯦ, ꯊꯥꯗꯔꯨꯗ꯭ꯔꯦ꯫ ꯁꯅꯥꯔꯩ ꯑꯆꯧ ꯐꯥꯈꯤꯕꯒꯤ ꯄꯥꯎꯗꯨ ꯇꯥꯔꯦ꯫ ꯁꯅꯥꯔꯩ ꯈꯟꯕ ꯌꯥꯕ ꯈꯜꯂꯕ ꯇꯨꯡꯗ ꯃꯃꯥꯛ ꯅꯨꯄꯥ ꯂꯩꯈꯝꯕꯨ ꯃꯥꯒꯤ ꯃꯅꯥꯛꯇ ꯂꯥꯛꯇꯕ ꯌꯥꯗꯦ ꯍꯥꯏꯅ ꯄꯥꯎ ꯍꯥꯏꯔꯝꯃꯤ꯫ ꯂꯩꯈꯝ ꯃꯅꯦꯒꯤ ꯃꯅꯥꯛꯇ ꯂꯥꯛꯇꯨꯅ, "ꯏꯅꯦ, ꯀꯔꯤ ꯑꯔꯨꯕ ꯂꯩꯔꯒꯦ? ꯑꯩꯕꯨ ꯀꯧꯔꯤꯕꯕꯣ?" ꯁꯅꯥꯔꯩ ꯑꯆꯧ ꯐꯥꯕꯒꯤ ꯄꯥꯎꯗꯨ ꯇꯝꯂꯝꯃꯤ꯫ ꯂꯩꯈꯝ ꯉꯥꯏꯍꯥꯛ ꯇꯨꯃꯤꯟꯅ ꯂꯩꯔꯒ, "ꯏꯅꯦ, ꯑꯗꯨꯒꯤꯗꯤ ꯋꯥꯔꯨꯅꯨ. ꯑꯩ ꯍꯣꯔꯦꯟ ꯅꯨꯃꯤꯗꯥꯡ ꯃꯤ ꯊꯥꯗꯣꯛꯂꯒ ꯑꯆꯧꯕꯗꯨ ꯁꯤꯜꯍꯟꯈ꯭ꯔꯒꯦ. ꯑꯗꯨꯅ ꯑꯩꯈꯣꯏꯒꯤ ꯑꯐꯕ ꯑꯣꯏꯅꯤ." ꯁꯅꯥꯔꯩ ꯂꯩꯈꯝꯒꯤ ꯋꯥꯗꯨ ꯇꯥꯕꯗ ꯃꯁꯥꯗꯨ ꯁꯥꯡꯅ ꯁꯣꯔ ꯍꯣꯟꯗꯣꯛꯂꯒ, "ꯐꯔꯦ ꯏꯕꯨꯡꯉꯣ, ꯑꯗꯨꯝꯅ ꯇꯧꯔꯣ. ꯑꯗꯨꯅꯁꯨ ꯍꯦꯟꯅ ꯐꯔꯅꯤ." ꯁꯣꯝꯗꯅ ꯈꯥꯕ ꯈꯣꯏꯒꯤ ꯀꯥꯡꯕꯨꯗꯨ ꯑꯁꯨꯝ ꯂꯥꯛꯄꯅ ꯅꯨꯃꯤꯠ ꯇꯥꯁꯤꯜꯂꯛꯂꯝꯃꯤ꯫ ꯅꯨꯃꯤꯠ ꯇꯥꯁꯤꯜꯂꯛꯂꯕꯅꯤꯅ ꯃꯈꯥ ꯇꯥꯅ ꯆꯠꯊꯕ ꯌꯥꯔꯣꯏ ꯍꯥꯏꯗꯨꯅ ꯃꯤꯊꯨꯡꯁꯪ ꯑꯃꯗ ꯑꯍꯤꯡ ꯂꯦꯛꯂꯁꯤ ꯍꯥꯏꯗꯨꯅ ꯂꯩꯅꯔꯝꯃꯤ꯫ ꯑꯍꯤꯡ ꯆꯨꯞꯄꯗꯨ ꯂꯥꯟꯃꯤꯁꯤꯡꯗꯨ ꯍꯨꯔꯥꯟꯕ ꯑꯆꯧꯕ ꯀꯨꯞꯅ ꯁꯦꯟꯅꯔꯝꯃꯤ꯫ ꯑꯗꯨꯕꯨ ꯑꯍꯤꯡꯒꯤ ꯃꯇꯝ ꯑꯣꯏꯁꯤꯜꯂꯛꯄꯗ ꯂꯩꯈꯝꯅ ꯊꯥꯔꯛꯄ ꯍꯩꯁꯤꯡꯂꯕ ꯃꯁꯛ ꯂꯣꯠꯄ ꯃꯤꯑꯣꯏ ꯈꯔꯅ ꯑꯆꯧꯕ ꯍꯥꯠꯅꯕ ꯍꯣꯠꯅꯔꯝꯃꯤ꯫ ꯈꯥꯕ ꯑꯃꯁꯨꯡ ꯑꯇꯩ ꯂꯥꯟꯃꯤꯁꯤꯡꯅꯁꯨ ꯑꯆꯧꯕ ꯀꯟꯅꯕ ꯀꯟꯅ ꯍꯣꯠꯅꯔꯝꯃꯤ꯫ ꯑꯆꯧꯕ ꯀꯟꯕ ꯉꯝꯂꯝꯗꯦ꯫ ꯑꯗꯨꯕꯨ ꯃꯥꯒꯤ ꯃꯌꯥ ꯃꯅꯨꯡꯗ ꯐꯤ ꯃꯆꯦꯠ ꯑꯃ ꯀꯅꯥꯒꯨꯝꯕ ꯑꯃꯒꯤ ꯃꯃꯤꯡ ꯏꯔꯒ ꯑꯆꯧꯅ ꯂꯣꯠꯂꯝꯕꯗꯨ ꯊꯦꯡꯅꯔꯝꯃꯤ꯫ ꯈꯥꯕ ꯂꯪꯂꯥ ꯂꯪꯖꯤꯜ ꯑꯣꯏꯕ ꯌꯥꯕ ꯐꯤꯖꯦꯠ ꯑꯗꯨꯗ ꯏꯔꯤꯕ ꯃꯃꯤꯡ ꯑꯗꯨꯗ ꯉꯥꯏꯔꯦ꯫ ꯃꯗꯨ ꯈꯜꯂꯨꯕꯗ ꯋꯥꯈꯜꯗꯨ ꯌꯥꯝꯅ ꯋꯥꯔꯝꯃꯤ꯫ ꯈꯥꯕꯅ ꯃꯃꯤꯡ ꯑꯗꯨ ꯑꯁꯨꯝ ꯃꯨꯟꯅ ꯌꯦꯡꯕꯗ ꯂꯥꯏꯖꯒꯤ ꯂꯤꯛꯇ ꯌꯦꯛꯄ ꯈꯨꯌꯦꯛ ꯑꯗꯨꯒ ꯆꯞ ꯃꯥꯟꯅꯔꯝꯃꯤ꯫ ꯃꯗꯨꯗ ꯈꯥꯕꯅ ꯂꯥꯏꯖꯁꯨ ꯊꯕꯛ ꯊꯧꯔꯝ ꯑꯗꯨꯗ ꯌꯥꯎꯕ꯭ꯔꯥ ꯍꯥꯏꯅ ꯈꯟꯖꯔꯝꯃꯤ꯫ ꯑꯗꯨꯕꯨ ꯑꯃꯕꯨ ꯑꯣꯏꯔꯦ ꯂꯥꯏꯖꯒꯤ ꯃꯅꯥꯛꯇ ꯆꯠꯂꯒ ꯑꯁꯦꯡꯕꯗꯨ ꯈꯪꯂꯒꯦ ꯍꯥꯏꯅ ꯈꯜꯂꯝꯃꯤ꯫ ꯑꯁꯣꯝꯅ ꯊꯧꯕ, ꯁꯅꯥꯔꯩ, ꯂꯩꯈꯝ ꯃꯈꯣꯏꯗꯤ ꯑꯆꯧ ꯁꯤꯔꯦ ꯇꯥꯕꯗ ꯌꯥꯝꯅ ꯅꯨꯡꯉꯥꯏꯔꯝꯃꯤ꯫ ꯃꯈꯣꯏꯒꯤ ꯑꯔꯣꯟꯕ ꯀꯅꯥꯁꯨ ꯈꯪꯂꯔꯣꯏ ꯈꯜꯂꯝꯃꯤ꯫ ꯈꯥꯕ ꯈꯨꯜ ꯑꯗꯨꯗ ꯑꯃꯨꯛ ꯍꯜꯂꯛꯂꯝꯃꯤ꯫ ꯂꯥꯏꯖꯅ ꯂꯩꯔꯝꯕ ꯌꯥꯕ ꯃꯐꯝ ꯈꯨꯗꯤꯡ ꯂꯥꯏꯖꯕꯨ ꯊꯤꯔꯝꯃꯤ꯫ ꯀꯥꯏꯅꯊꯪꯗ ꯂꯥꯏꯖꯒꯤ ꯄꯣꯊꯥꯁꯪ ꯑꯗꯨꯗ ꯈꯥꯕꯅ ꯂꯥꯏꯖꯕꯨ ꯊꯦꯡꯅꯔꯦ꯫ ꯈꯥꯕ ꯄꯟꯊꯗꯅ ꯂꯥꯏꯖꯗ ꯐꯤꯖꯦꯠ ꯑꯗꯨ ꯎꯠꯂꯒ, "ꯃꯁꯤꯗ ꯍꯥꯏꯔꯤꯕꯁꯤ ꯀꯔꯤꯅꯣ? ꯃꯁꯤꯒ ꯅꯪꯒ ꯀꯔꯤ ꯃꯔꯤ ꯂꯩꯅꯩ?"
Laiza Khaba mataudu nuklaga karisu haidana nakala maromda leithoklaga leirami. Khaba Laiza ki mataudu sauningle adubu mahakna khangi maduri. Laiza mangonda ingna haijadrabadi mina kihan khangalaga wang hangbadi Laiza na kaidawungda khumde haibasi. Khaba tapna Laiza masiga nanga kari mari leini haibado aingonda hayo. Laiza noklaga mase migi mamingdi nate aikhoida thaina pabungi marupne haina sana saba malaklami mana pamjaba mayekni hairami masigi mayekse lebaksida mahak natana kanasu sijina de hairami. Khaba Laiza gi wadu tabada nupadu gi lepham khangbra hanglami Laiza su khange haina hairami. Khaba na Laiza da nupadu gi lepham na sasi haina hairami. Mathangi ayukta Khaba masung Laiza makhoi ani nupadu gi lepham na chatlami. Khaba nupadu gi lepham hek yaubaga nupadu da huran masau gi maram danglami. Ahanbada nupadu karimata khumu haiba yaramde kaina thangda Khaba na sau sire haina tamlami. Nupadu asau sire tabada tumina ngak leiraga asengba adu lebak adu gi ningthogi mafamda tamge haina hairami. Khaba na siyarami aduna nupadu Khaba na konung na purage haina Laiza tamlami. Aduga mahaki lami khara tauraga Laiza buna mahaki khunda thimbi gi hairami. Khaba khoisa sumlakpana konung yauраklami. Konung hek yaubaga nupaduna ningthogi mamangda sinarami. Nupaduna ningthouda asong mahaki manawna hairami. Mahakti supnagi mahaki mapuna tau haiba thabaktu taujabani haina hairami. Mapu haibadi kanano hangbada manawai bunga thobani hairami. Karigidamakta aduk yamba lanthumbu huralibunu hanglammi maduda nupaduna. Iningthoi bungo manawai bungo madi phamnai purel makhoi anina iningthoki mathakta lan hongnaba lalong sinba yamna kuire. Kusu khulai khara watpaduna sanalupa mayamduna apaba khulai le sinaba huranmani. Huran masaugi mayamagi wadu tarubada ningthodi mayhangna saurammi. Manaw nupa thauba amadi phamnai purel makhoi anibu phanaba hairami. Konunggi lanmi singjatuna phamnai purel adudi pharuri adubu thaubudi lotkhra haina tamlami. Madudi hena saraba ningthauna thaubagi imung tumna phanaba yathang pirami. Ningthogi yathang tabada Khaba makhu lebak taduna makok nolaga asum nairai. Iningthoi bungo manawai bungo thaubagi mamam ahal Laiza dudadi phabigano mahak teujiksu mama pokpa mapugi leibani. Nanay aina huran masaugi langla langzil khangba ngamlibase mahaki mapalnani. Khaba na haizabadagi ningthona Laiza budi phaba yauranu hairami. Ningthogi wadu tabada Khaba yamna penjarami. Miyamna Laiza bu lamket lamhaibini haina hainarabasu Khaba nadi Laiza gi asengma masak khanglami. Mahaki sinpham maduna Laiza da awaba tarabadi khanduna Laiza gi manakta toina satabani adubu mi thadoktuna Khaba na Laiza bu khupna senarami. Asomdana thauba makui bunga phamnai purel phakrabada mamak leikhamga tanaraga ningthogi mathakta landarasi haina warepnarami. Laibak thiba haibdu tare thaubaga leikhamga watanabadu langphai chatpa mi kharana tahori. Makhoina konungda laktuna paudu tamlare. Paudu tabada ningthongna thuna langi sem saro haina manai masen mayamna thaudarami. Thaubagi lanmi amasung ningthogi lanmi singdu akan mamongda lan soknarami. Nakal animaki leizaba panggal lausin puktoklaga soknariba landuda Thaubagi lanmi singdu mapanggal asum halaklami. Thauba lan mai pakpagi khudam sangdam phangdrabaduda thauba upai lekta mathanta makuna pariba thang aduna mangakta lensinjarami. Thauba sirabada landu leplami ningthogi lanmi singna leikham su phajilami. Khabagi mathau masak khangma tauda pelaba ningthona Khabada apamba mo hayu soidana pigi hairami maduda Khabana iningthoi bungo nanai aina pamjaba hairagadi manawai bunga thobagi mazaibi ma Laizabu nanaigi taloi oina luhongbasibu iningthona yabiba dutani. Khabagi wadu tabada ningthona noklaga harau harau yabirami. Ningthona yaraduna Khabaga Laizaga luhonglami asum tawna Khabaga Laizaga masa masu kaya phangsaduna nungaina pankhirami.